Hi friends, welcome back to our Akhup Hindi Learning Channel. ꯑꯩ ꯃꯇꯝ ꯁꯥꯡꯅ ꯚꯤꯗꯤꯑꯣ ꯑꯞꯂꯣꯗ ꯇꯧꯈꯤꯕ ꯉꯝꯖꯗ꯭ꯔꯦ, ꯑꯗꯨ ꯃꯌꯥꯝ ꯉꯥꯛꯄꯤꯒꯅꯤ꯫ ꯀꯃꯦꯟ ꯃꯌꯥꯝꯁꯨ ꯂꯥꯛꯏ, ꯑꯗꯨ ꯃꯊꯪ ꯃꯊꯪ ꯑꯣꯏꯅ ꯚꯤꯗꯤꯑꯣ ꯁꯦꯝꯅꯕ ꯍꯣꯠꯅꯖꯔꯛꯀꯦ꯫ ꯊꯕꯛ ꯆꯤꯟꯃꯟꯈꯤꯕꯅ ꯚꯤꯗꯤꯑꯣ ꯁꯦꯝꯕ ꯑꯃꯁꯨꯡ ꯑꯞꯂꯣꯗ ꯇꯧꯕ ꯉꯝꯈꯤꯗꯕꯅꯤ ꯃꯔꯨꯞꯁꯤꯡ꯫ ꯐ꯭ꯔꯦꯟꯁ, ꯑꯦꯅꯤꯋꯦ, ꯉꯁꯤꯒꯤ ꯚꯤꯗꯤꯑꯣꯗ ꯑꯩꯈꯣꯏ present, past, future simple, negative ꯑꯃꯁꯨꯡ ꯅꯦꯒꯦꯇꯤꯚ ꯏꯟꯇ꯭ꯔꯣꯒꯦꯇꯤꯚ ꯁꯦꯟꯇꯦꯟꯁꯁꯤꯡ ꯇꯝꯕ ꯐꯪꯒꯅꯤꯀꯣ꯫ Hindi to Manipuri English translate ꯇꯧꯔꯒ ꯁꯦꯝꯕ ꯚꯤꯗꯤꯑꯣꯅꯤꯀꯣ꯫ ꯚꯤꯗꯤꯑꯣ ꯑꯁꯤ ꯑꯔꯣꯏꯕ ꯐꯥꯎ ꯌꯦꯡꯕꯤꯌꯨ ꯃꯔꯨꯞꯁꯤꯡ, ꯚꯥꯞ ꯃꯨꯟꯅ ꯇꯥꯅꯕ꯫ Let's start the video. ꯉꯁꯤꯒꯤ ꯄꯥꯔꯥꯗ ꯑꯩꯈꯣꯏ Hindi to Manipuri present, past, future ꯁꯦꯟꯇꯦꯟꯁꯁꯤꯡ ꯑꯃꯁꯨꯡ simple negative, interrogative and interrogative negative ꯁꯦꯟꯇꯦꯟꯁꯁꯤꯡ ꯇꯝꯕ ꯐꯪꯒꯅꯤꯀꯣ꯫ प्रेजेंट टेंस हिंदी, मैं वहाँ जा रहा हूँ। मैं वहाँ जा रहा हूँ ꯍꯥꯏꯕꯁꯤ ꯄꯥꯁ ꯇꯦꯟꯁꯇ ꯀꯃꯥꯏ ꯍꯥꯏꯕ꯭ꯔꯥ ꯍꯤꯟꯗꯤꯗ? मैं वहाँ गया था। मैं वहाँ गया था ꯍꯥꯏꯒꯅꯤ꯫ ꯐ꯭ꯌꯨꯆꯔ ꯇꯦꯟꯁꯇ ꯀꯃꯥꯏ ꯍꯥꯏꯒꯅꯤ? मैं वहाँ जाऊँगा ꯍꯥꯏꯕꯅꯤ꯫ मैं वहाँ जाऊँगा। ꯃꯅꯤꯄꯨꯔꯤꯗꯅ मैं वहाँ जा रहा हूँ ꯍꯥꯏꯕꯁꯤ ꯃꯅꯤꯄꯨꯔꯤꯗ ꯑꯩ ꯑꯥꯗ ꯆꯠꯂꯤꯌꯦ ꯍꯥꯏꯒꯗꯕ꯫ ꯑꯩ ꯑꯥꯗ ꯆꯠꯂꯤꯌꯦ꯫ ꯑꯗꯨꯒ ꯄꯥꯁ ꯇꯦꯟꯁꯇꯅ मैं वहाँ गया था ꯍꯥꯏꯕꯁꯤ ꯄꯥꯁ ꯇꯦꯟꯁꯇ ꯑꯩ ꯑꯥꯗ ꯆꯠꯂꯝꯃꯤ ꯍꯥꯏꯕ꯫ ꯐ꯭ꯌꯨꯆꯔ ꯇꯦꯟꯁꯇ मैं वहाँ जाऊँगा ꯍꯥꯏꯕꯁꯤ ꯑꯩ ꯑꯥꯗ ꯆꯠꯀꯅꯤ ꯍꯥꯏꯕꯅꯤ ꯃꯅꯤꯄꯨꯔꯤꯗ꯫ ꯑꯩ ꯑꯥꯗ ꯆꯠꯀꯅꯤ ꯍꯥꯏꯕꯁꯤ मैं वहाँ जाऊँगा ꯍꯥꯏꯕꯅꯤꯀꯣ꯫ ꯏꯪꯂꯤꯁꯇ present tense, I go there ꯍꯥꯏꯕ꯫ ꯄ꯭ꯔꯦꯖꯦꯟꯠ ꯇꯦꯟꯁꯇ ꯏꯪꯂꯤꯁꯇ I go there ꯍꯥꯏꯕꯁꯤ ꯄꯥꯁ ꯇꯦꯟꯁꯇꯅ I went there ꯍꯥꯏꯕ꯫ I went there. Future ꯇꯦꯟꯁꯇ I will go there ꯍꯥꯏꯕ꯫ I will go there ꯍꯥꯏꯕꯁꯤ ꯐ꯭ꯌꯨꯆꯔ ꯇꯦꯟꯁꯅꯤꯀꯣ꯫ ꯑꯩ ꯑꯥꯗ ꯆꯠꯀꯅꯤ ꯍꯥꯏꯕꯁꯤ ꯏꯪꯂꯤꯁꯇ "I will go there" ꯍꯥꯏꯒꯗꯕ꯫ "I go" ꯍꯥꯏꯔꯗꯤ ꯄ꯭ꯔꯦꯖꯦꯟ ꯇꯦꯟꯁ ꯑꯣꯏꯔꯦ, "I went" ꯍꯥꯏꯔꯗꯤ ꯄꯥꯁ ꯇꯦꯟꯁ ꯑꯣꯏꯔꯦ, "I will go" ꯍꯥꯏꯔꯗꯤ ꯐ꯭ꯌꯨꯆꯔ ꯇꯦꯟꯁ ꯑꯣꯏꯔꯦꯀꯣ꯫ Next, present tense Hindi. मैं फुटबॉल खेल रहा हूँ। मैं फुटबॉल खेल रहा हूँ ꯍꯥꯏꯕꯁꯤ ꯄꯥꯁ ꯇꯦꯟꯁꯇ "मैं फुटबॉल खेल लिया" ꯍꯥꯏꯕ꯫ "मैं फुटबॉल खेल लिया"। ꯑꯗꯨ ꯐ꯭ꯌꯨꯆꯔ ꯇꯦꯟꯁꯇ ꯀꯔꯝꯍꯥꯏꯅ ꯍꯥꯏꯕ꯭ꯔꯥ? "मैं फुटबॉल खेलूंगा" ꯍꯥꯏꯕ꯫ "मैं फुटबॉल खेलूंगा"। ꯃꯅꯤꯄꯨꯔꯤꯗ "मैं फुटबॉल खेल रहा हूँ" ꯍꯥꯏꯕꯁꯤ ꯃꯅꯤꯄꯨꯔꯤꯗ ꯀꯃꯥꯏꯅ ꯍꯥꯏꯒꯦ ꯍꯥꯏꯗꯤ, "ꯑꯩ ꯐꯨꯠꯕꯣꯜ ꯁꯥꯟꯅꯔꯤ" ꯍꯥꯏꯕ꯫ "ꯑꯩ ꯐꯨꯠꯕꯣꯜ ꯁꯥꯟꯅꯔꯤ" ꯍꯥꯏꯕꯀꯣ꯫ ꯄꯥꯁ ꯇꯦꯟꯁꯇ ꯃꯅꯤꯄꯨꯔꯤꯗ "मैं फुटबॉल खेल लिया" ꯍꯥꯏꯕꯁꯤ "ꯑꯩ ꯐꯨꯠꯕꯣꯜ ꯁꯥꯟꯅꯈ꯭ꯔꯦ" ꯍꯥꯏꯒꯗꯕ꯫ "ꯑꯩ ꯐꯨꯠꯕꯣꯜ ꯁꯥꯟꯅꯈ꯭ꯔꯦ"꯫ ꯐ꯭ꯌꯨꯆꯔ ꯇꯦꯟꯁꯇ "मैं फुटबॉल खेलूंगा" ꯍꯥꯏꯕꯁꯤ ꯃꯅꯤꯄꯨꯔꯤꯗ "ꯑꯩ ꯐꯨꯠꯕꯣꯜ ꯁꯥꯟꯅꯒꯅꯤ" ꯍꯥꯏꯕ꯫ "ꯑꯩ ꯐꯨꯠꯕꯣꯜ ꯁꯥꯟꯅꯒꯅꯤ" ꯍꯥꯏꯒꯗꯕ꯫ English present tense, "I am playing football"꯫ "I am playing football" ꯍꯥꯏꯕꯁꯤ ꯄꯥꯁ ꯇꯦꯟꯁꯇ "I have played football" ꯍꯥꯏꯒꯗꯕ꯫ "I have played football"꯫ Future ꯇꯦꯟꯁꯇ "I will play football" ꯍꯥꯏꯕ꯫ "I will play football"꯫ Next, simple tense Hindi. मैं वहाँ जा रहा हूँ। मैं वहाँ जा रहा हूँ ꯍꯥꯏꯕꯁꯤ ꯅꯦꯒꯦꯇꯤꯚ ꯇꯦꯟꯁꯇ "मैं वहाँ नहीं गया"꯫ "नहीं" ꯍꯥꯏꯕ ꯂꯥꯛꯂꯗꯤ, "नहीं" ꯍꯥꯏꯕ ꯋꯥꯍꯩ ꯂꯥꯛꯑꯗꯤ ꯅꯦꯒꯦꯇꯤꯚ ꯇꯦꯟꯁ ꯑꯣꯏꯔꯦ꯫ "नहीं" ꯂꯥꯛꯇ꯭ꯔꯗꯤ ꯁꯤꯝꯄꯜ ꯇꯦꯟꯁ ꯀꯣ꯫ ꯑꯗꯨꯒ ꯏꯟꯇ꯭ꯔꯣꯒꯦꯇꯤꯚ ꯇꯦꯟꯁꯇ "मैं वहाँ गया था"꯫ ꯀ꯭ꯋꯦꯁꯆꯟ ꯂꯥꯛꯑꯗꯤ ꯏꯟꯇ꯭ꯔꯣꯒꯦꯇꯤꯚ ꯁꯦꯟꯇꯦꯟꯁ ꯍꯥꯏꯔꯦꯀꯣ꯫ "मैं वहाँ गया था" ꯍꯥꯏꯕ꯫ ꯑꯗꯨ ꯁꯤꯝꯄꯜ ꯇꯦꯟꯁꯁꯤ ꯃꯅꯤꯄꯨꯔꯤꯗ "ꯑꯩ ꯑꯥꯗ ꯆꯠꯂꯤꯕꯅꯤ"꯫ "मैं वहाँ जा रहा हूँ" ꯍꯥꯏꯕꯁꯤ ꯃꯅꯤꯄꯨꯔꯤꯗ "ꯑꯩ ꯑꯥꯗ ꯆꯠꯂꯤꯕꯅꯤ" ꯍꯥꯏꯕꯅꯤ꯫ ꯅꯦꯒꯦꯇꯤꯚ ꯇꯦꯟꯁꯇ मैं वहाँ नहीं गया ꯍꯥꯏꯕꯁꯤ ꯅꯦꯒꯦꯇꯤꯚ ꯇꯦꯟꯁ ꯃꯅꯤꯄꯨꯔꯤꯗ ꯑꯩ ꯑꯥꯗ ꯆꯠꯇꯦ ꯍꯥꯏꯕꯅꯤ꯫ ꯑꯩ ꯑꯥꯗ ꯆꯠꯇꯦ꯫ ꯑꯩ ꯑꯥꯗ ꯆꯠꯇꯦ ꯍꯥꯏꯕꯗꯤ ꯅꯦꯒꯦꯇꯤꯚ ꯑꯣꯏꯔꯦ꯫ ꯑꯩ ꯑꯥꯗ ꯆꯠꯂꯤ ꯍꯥꯏꯕꯗꯤ ꯅꯦꯒꯦꯇꯤꯚ ꯅꯠꯇ꯭ꯔꯦ, ꯁꯤꯝꯄꯜ ꯑꯣꯏꯔꯦꯀꯣ꯫ ꯑꯗꯨ ꯏꯟꯇ꯭ꯔꯣꯒꯦꯇꯤꯚꯇꯅ ꯑꯃꯨꯛꯀ ꯑꯩ ꯑꯥꯗ ꯆꯠꯄ꯭ꯔꯥ ꯍꯥꯏꯔꯗꯤ, ꯀꯣꯏꯁꯟ ꯍꯪꯂꯛꯑꯗꯤ ꯑꯃꯨꯛꯀ ꯏꯟꯇ꯭ꯔꯣꯒꯦꯇꯤꯚ ꯇꯦꯟꯁ ꯑꯣꯏꯔꯦ꯫ ꯑꯩ ꯑꯥꯗ ꯆꯠꯄ꯭ꯔꯥ? ꯑꯗꯨ ꯍꯤꯟꯗꯤꯗꯅ मैं वहाँ गया था ꯍꯥꯏꯅ ꯍꯪꯒꯅꯤ꯫ ꯃꯅꯤꯄꯨꯔꯤꯗꯅ ꯑꯩ ꯑꯥꯗ ꯆꯠꯄ꯭ꯔꯥ ꯍꯥꯏꯕꯁꯤ ꯏꯟꯇ꯭ꯔꯣꯒꯦꯇꯤꯚ ꯁꯦꯟꯇꯦꯟꯁꯅꯤ꯫ ꯑꯗꯨꯒ ꯏꯪꯂꯤꯁꯇꯅ I am going there, I am going there ꯍꯥꯏꯕꯁꯤ ꯁꯤꯝꯄꯜ ꯇꯦꯟꯁꯅꯤ꯫ ꯅꯦꯒꯦꯇꯤꯚ ꯇꯦꯟꯁꯇ I did not go there ꯍꯥꯏꯕ, I didn't go there ꯍꯥꯏꯔꯁꯨ ꯌꯥꯏꯀꯣ꯫ ꯑꯗꯨꯒ ꯏꯟꯇ꯭ꯔꯣꯒꯦꯇꯤꯚꯇꯅ Do I go there? Do I go there ꯍꯥꯏꯔꯗꯤ, ꯀꯣꯏꯁꯟ ꯍꯪꯂꯛꯑꯗꯤ ꯏꯟꯇ꯭ꯔꯣꯒꯦꯇꯤꯚ ꯇꯦꯟꯁ ꯑꯣꯏꯔꯦ꯫ ꯅꯦꯛꯁ, ꯁꯤꯝꯄꯜ ꯇꯦꯟꯁ, राहुल स्कूल जा रहा है ꯍꯥꯏꯕꯅꯤ꯫ राहुल स्कूल जा रहा है꯫ ꯅꯦꯒꯦꯇꯤꯚ ꯇꯦꯟꯁꯇꯅ राहुल स्कूल नहीं गया, राहुल स्कूल नहीं गया ꯍꯥꯏꯕꯅꯤ꯫ ꯏꯟꯇ꯭ꯔꯣꯒꯦꯇꯤꯚ ꯅꯦꯒꯦꯇꯤꯚ ꯁꯦꯟꯇꯦꯟꯁꯇ ꯀꯔꯝꯍꯥꯏꯅ ꯍꯥꯏꯕ꯭ꯔꯥ? राहुल स्कूल नहीं गया था ꯍꯥꯏꯕꯅꯤ꯫ ꯏꯟꯇ꯭ꯔꯣꯒꯦꯇꯤꯚ ꯑꯃꯁꯨꯡ ꯅꯦꯒꯦꯇꯤꯚ ꯑꯅꯤꯃꯛ ꯌꯥꯎꯔꯦꯀꯣ꯫ ꯅꯦꯒꯦꯇꯤꯚꯇ नहीं ꯌꯥꯎꯔꯛꯑꯗꯤ ꯅꯦꯒꯦꯇꯤꯚ ꯁꯦꯟꯇꯦꯟꯁ ꯑꯣꯏꯔꯦ, नहीं ꯌꯥꯎꯗ꯭ꯔꯗꯤ ꯁꯤꯝꯄꯜ ꯇꯦꯟꯁ ꯑꯣꯏꯔꯅꯤ꯫ ꯑꯗꯨꯒ ꯀꯣꯏꯁꯟ ꯍꯪꯂꯛꯑꯕꯗꯤ ꯏꯟꯇ꯭ꯔꯣꯒꯦꯇꯤꯚ ꯅꯦꯒꯦꯇꯤꯚ ꯑꯣꯏꯔꯦ, राहुल स्कूल नहीं गया था ꯍꯥꯏꯕ꯫ ꯃꯅꯤꯄꯨꯔꯤꯗ ꯔꯥꯍꯨꯜ ꯁ꯭ꯀꯨꯜꯗ ꯆꯠꯂꯤꯕꯅꯤ ꯍꯥꯏꯕꯅꯤ꯫ ꯍꯤꯟꯗꯤꯗ राहुल स्कूल जा रहा है ꯍꯥꯏꯕꯁꯤ ꯃꯅꯤꯄꯨꯔꯤꯗ ꯔꯥꯍꯨꯜ ꯁ꯭ꯀꯨꯜꯗ ꯆꯠꯂꯤꯕꯅꯤ꯫ ꯑꯗꯨꯒ ꯅꯦꯒꯦꯇꯤꯚ ꯇꯦꯟꯁꯇ ꯔꯥꯍꯨꯜ ꯁ꯭ꯀꯨꯜꯗ ꯆꯠꯇꯦ ꯍꯥꯏꯕ꯫ ꯅꯦꯒꯦꯇꯤꯚ ꯆꯠꯇꯦ ꯍꯥꯏꯕꯅꯤ꯫ ꯆꯠꯂꯤ ꯍꯥꯏꯔꯕꯗꯤ ꯁꯤꯝꯄꯜ ꯇꯦꯟꯁ ꯑꯣꯏꯔꯤ꯫ ꯆꯠꯇꯦ ꯍꯥꯏꯔꯗꯤ ꯅꯦꯒꯦꯇꯤꯚ ꯇꯦꯟꯁ ꯑꯣꯏꯔꯦ꯫ ꯔꯥꯍꯨꯜ ꯁ꯭ꯀꯨꯜꯗ ꯆꯠꯇꯦ ꯍꯥꯏꯕꯅꯤ꯫ ꯑꯗꯨ ꯍꯤꯟꯗꯤꯗ राहुल स्कूल नहीं गया ꯍꯥꯏꯕꯗꯨ ꯃꯅꯤꯄꯨꯔꯤꯗ ꯔꯥꯍꯨꯜ ꯁ꯭ꯀꯨꯜꯗ ꯆꯠꯇꯦ ꯍꯥꯏꯕ꯫ ꯏꯟꯇ꯭ꯔꯣꯒꯦꯇꯤꯚ ꯅꯦꯒꯦꯇꯤꯚꯇ ꯀꯔꯝꯍꯥꯏꯅ ꯍꯥꯏꯒꯅꯤ? ꯔꯥꯍꯨꯜ ꯁ꯭ꯀꯨꯜꯗ ꯆꯠꯇꯕ꯭ꯔꯥ ꯍꯥꯏꯕꯅꯤ꯫ ꯔꯥꯍꯨꯜ ꯁ꯭ꯀꯨꯜꯗ ꯆꯠꯇꯕ꯭ꯔꯥ? ꯆꯠꯇꯕ꯭ꯔꯥ ꯍꯥꯏꯕꯁꯤ ꯏꯟꯇ꯭ꯔꯣꯒꯦꯇꯤꯚ ꯅꯦꯒꯦꯇꯤꯚ ꯁꯦꯟꯇꯦꯟꯁ ꯍꯥꯏꯔꯗꯤ ꯑꯁꯤ ꯑꯣꯏꯔꯦꯀꯣ, ꯔꯥꯍꯨꯜ ꯁ꯭ꯀꯨꯜꯗ ꯆꯠꯇꯕ꯭ꯔꯥ ꯍꯥꯏꯕꯅꯤ꯫ ꯍꯤꯟꯗꯤꯗꯅ "राहुल स्कूल नहीं गया था" ꯍꯥꯏꯕ꯫ ꯏꯪꯂꯤꯁꯇ simple tense, "Rahul is going to school" ꯍꯥꯏꯕ꯫ "Rahul is going to school" ꯍꯥꯏꯕꯁꯤ ꯅꯦꯒꯦꯇꯤꯚ ꯑꯣꯏꯔꯗꯤ ꯅꯣꯠ ꯍꯥꯞꯂꯛꯀꯅꯤ ꯁꯤꯗ꯫ ꯇꯨ ꯅꯦꯒꯦꯇꯤꯚ ꯇꯦꯟꯁꯇ "Rahul is not going to school" ꯍꯥꯏꯕꯅꯤ꯫ ꯅꯣꯠ ꯍꯥꯞꯂꯛꯑꯕꯗꯤ ꯅꯦꯒꯦꯇꯤꯚ ꯇꯦꯟꯁ ꯑꯣꯏꯔꯦ꯫ "Rahul is not going to school." Interrogative ꯅꯦꯒꯦꯇꯤꯚꯇꯅ ꯏꯪꯂꯤꯁꯇ "Is Rahul not going to school?" "Is Rahul not going to school?" ꯍꯥꯏꯕ꯫ ꯚꯥꯞ ꯇꯥꯕ꯭ꯔꯥ ꯐ꯭ꯔꯦꯟꯁ? ꯁꯨꯃꯥꯏꯅ ꯉꯁꯤꯒꯤꯗꯤ ꯆꯦꯞꯇꯔ ꯑꯁꯤ ꯂꯣꯏꯁꯤꯜꯂꯁꯤ꯫ ꯃꯊꯪꯒꯤ ꯚꯤꯗꯤꯑꯣꯗ ꯑꯃꯨꯛ ꯎꯅꯁꯤꯀꯣ꯫ ꯕꯥꯏ ꯕꯥꯏ꯫